ꯁꯝꯅ ꯎꯔꯨꯞ ꯅꯧꯀꯜ꯫ ꯅꯪ ꯇꯧꯔꯝꯃꯤꯁꯦ ꯀꯩ ꯀꯩꯅꯣ? ꯑꯩꯅ ꯇꯧꯔꯝꯃꯤꯁꯦ, ꯑꯩꯅ ꯑꯩꯒꯤ ꯑꯁꯣꯛ ꯍꯥꯏꯔꯤꯕ ꯅꯨꯄꯥꯁꯤꯗ, ꯃꯌꯥꯡ ꯃꯆꯥꯅꯤ, ꯃꯥꯒ ꯑꯩꯒ ꯍꯥꯟꯅ ꯈꯪꯅꯔꯝꯕꯅꯤ꯫ ꯐꯤ ꯂꯧꯊꯣꯛ ꯂꯧꯁꯤꯟ ꯇꯧꯅꯔꯝꯕꯅꯤ꯫ ꯑꯗꯨꯗ ꯑꯩꯅ ꯑꯩꯒꯤ ꯁꯤꯝ ꯅꯝꯕꯔꯗꯨ ꯃꯥꯒ ꯌꯥꯎꯅꯕ ꯄꯥꯏꯅꯕ ꯅꯝꯕꯔꯗꯨ ꯁꯤꯝꯗꯨ ꯇꯥꯍꯧꯕꯗꯒꯤ, ꯑꯩꯅ ꯑꯩꯒꯤ ꯑꯇꯣꯞꯄ ꯁꯤꯝ ꯑꯃꯗ ꯑꯗꯨꯝ ꯃꯥꯏ ꯅꯝꯕꯔꯗꯨꯗꯤ ꯌꯥꯎꯕꯅꯤꯅ, ꯑꯩ ꯐꯣꯟꯗ ꯁꯦꯞ ꯂꯩꯕꯅꯤꯅ, ꯑꯩꯅ ꯌꯥꯎꯔꯝꯕꯗꯨꯗ ꯇꯧꯔꯒ ꯑꯩꯅ ꯃꯉꯣꯟꯗ, "ꯑꯩ ꯁꯨꯃꯥꯏꯅ ꯑꯔꯥꯝꯕꯥꯏꯒꯤ ꯁꯨꯃꯥꯏꯅ ꯀꯩ ꯇꯧꯕꯅꯤ, ꯑꯔꯥꯝꯕꯥꯏ ꯌꯨꯅꯤꯠ ꯀꯌꯥ? ꯌꯨꯅꯤꯠ 19ꯒꯤ, ꯑꯔꯥꯝꯕꯥꯏ ꯌꯨꯅꯤꯠ 19ꯒꯤ ꯃꯇꯦꯡ ꯈꯤꯇ ꯄꯥꯡꯕꯤꯌꯨ꯫" ꯌꯨꯅꯤꯠ 19 ꯁꯥꯔꯒ 19 ꯄꯩꯁꯥ ꯈꯥꯏꯕꯅꯦꯕꯀꯣ? ꯌꯨꯅꯤꯠ 19 ꯁꯥꯔꯒ ꯃꯇꯦꯡ ꯈꯤꯇ ꯄꯥꯡꯕꯤꯌꯨ, ꯄꯣꯠ ꯆꯩ ꯑꯋꯥꯠ ꯑꯄꯥ ꯈꯔ ꯋꯥꯠꯂꯤ꯫ ꯑꯗꯨꯅ ꯑꯩ ꯁꯦꯡꯅ ꯑꯗꯨꯃꯥꯏꯅ ꯍꯥꯏꯔꯒ ꯑꯩꯅ ꯐꯣꯟꯁꯦ ꯇꯧꯈꯤꯕꯅꯦ꯫ ꯅꯪꯅ ꯐꯣꯇꯣ ꯑꯃ ꯁꯤꯖꯤꯟꯅꯩꯁꯤꯅ ꯀꯅꯥꯒꯤ ꯐꯣꯇꯣꯅꯣ? ꯐꯣꯇꯣ ꯑꯃ ꯁꯤꯖꯤꯟꯅꯔꯤꯕ ꯐꯣꯇꯣꯁꯤꯅ ꯁꯦꯡꯅ ꯑꯩꯒꯤ ꯍꯦꯗ ꯃꯤꯁꯇ꯭ꯔꯤ ꯑꯣꯏꯔꯝꯕ꯫ ꯀꯅꯥ? ꯃꯍꯥꯛꯁꯦ꯫ ꯃꯥꯁꯦ? ꯃꯍꯥꯛꯁꯦ ꯑꯩꯒꯤ ꯍꯦꯗ ꯃꯤꯁꯇ꯭ꯔꯤ ꯑꯣꯏꯔꯝꯕ꯫ ꯃꯥꯗꯤ ꯑꯗ ꯀꯩꯝ ꯌꯥꯎꯗꯦꯕꯀꯣ? ꯃꯥꯗꯤ ꯀꯩꯝ ꯌꯥꯎꯗꯦ꯫ ꯃꯥꯒꯤ ꯐꯣꯇꯣ ꯁꯤꯖꯤꯟꯅꯔꯤꯁꯤꯅ ꯁꯦꯡꯅ ꯑꯩ ꯍꯥꯏꯖꯔꯒꯦ꯫ ꯑꯩꯅ ꯁꯦꯡꯅ ꯅꯨꯄꯤ ꯑꯃꯈꯛ ꯀꯣꯏꯖꯩꯑꯕꯀꯣ꯫ ꯑꯩ ꯁꯦꯡꯅ ꯑꯗꯨ ꯅꯨꯄꯤ ꯑꯃ ꯀꯣꯏꯖꯕꯗꯨꯗ ꯑꯩꯅ ꯑꯩꯈꯣꯏ ꯅꯨꯄꯤꯗꯨꯗ ꯑꯩꯅ ꯆꯤꯟꯁꯦ ꯊꯤꯑꯕ, ꯊꯤ ꯍꯥꯏꯗꯤ ꯈꯔ ꯊꯤꯖꯤꯜꯂꯨꯔꯦꯕ꯫ ꯑꯩꯅ ꯑꯩ ꯁꯤꯐꯥꯏꯅꯤ, ꯑꯗꯨꯅꯤ ꯑꯗꯥꯅꯦꯅ ꯑꯩꯅ ꯍꯥꯏꯖꯤꯜꯂꯨꯔꯦꯕ꯫ ꯑꯗꯨ ꯃꯥꯟꯁꯅꯣꯅ ꯑꯩꯅ ꯁꯦꯡꯅ ꯉꯥꯛꯇꯪꯒꯤ ꯑꯗꯨꯗ ꯑꯩꯅ ꯋꯥꯆꯞꯇ ꯃꯦꯁꯦꯖ ꯊꯥꯅꯕꯗꯣ ꯈꯣꯠꯅꯕꯗꯣ꯫ ꯑꯗꯨ ꯂꯣꯏꯔꯦꯅꯦ꯫ ꯑꯗꯨꯗꯨꯒ ꯁꯣꯝꯗꯗꯤ ꯅꯣꯏꯅ, ꯅꯣꯏ ꯃꯌꯥꯝꯅ ꯁꯤꯗ ꯑꯔꯥꯝꯕꯥꯏ, ꯑꯔꯥꯝꯕꯥꯏ ꯁꯥꯔ ꯇꯧꯔꯃꯤꯅ ꯁꯣꯝꯗ ꯑꯩꯈꯣꯏꯗꯤ ꯃꯤꯡꯆꯠꯇꯤ ꯐꯖꯔꯦ꯫ ꯃꯥꯅꯤ, ꯆꯨꯝꯃꯤ꯫ ꯃꯌꯥꯝꯁꯤꯅ ꯑꯩꯈꯣꯏꯁꯦ ꯄꯩꯁꯥ ꯈꯥꯏꯕ ꯂꯨꯞ ꯑꯣꯏꯅ ꯎꯔꯦ, ꯁꯦꯟꯈꯥꯏ ꯂꯨꯞ ꯑꯣꯏꯅ ꯎꯔꯦ ꯃꯌꯥꯝꯅ, ꯅꯣꯏ ꯃꯌꯥꯝ ꯇꯧꯔꯒ꯫ ꯆꯨꯝꯃꯦ, ꯑꯗꯨꯕꯨꯗꯤ ꯁꯥꯔ꯫ ꯀꯣ, ꯑꯗꯨꯅ ꯑꯩꯈꯣꯏꯒꯤꯗꯤ ꯄꯩꯁꯥ ꯈꯥꯏꯕ ꯂꯩꯇꯦ ꯑꯔꯥꯝꯕꯥꯏꯒꯤꯗꯤ꯫ ꯁꯥꯔꯗ ꯑꯗꯨꯅ ꯁꯦꯡꯗꯣꯛꯆꯒꯦꯅ ꯑꯩ ꯉꯁꯤ ꯑꯌꯨꯛꯇꯒꯤ ꯑꯗꯨꯝ ꯑꯩ ꯌꯨꯝꯗꯒꯤ ꯊꯣꯛꯀꯅꯣꯅ ꯊꯣꯛꯍꯟꯗꯕꯤꯗ ꯑꯩ ꯑꯗꯨꯝ ꯉꯥꯏꯔꯒ ꯂꯩ꯫ ꯁꯥꯔ ꯑꯩꯈꯣꯏ ꯃꯌꯥꯝ ꯂꯥꯛꯑꯒ ꯑꯩ ꯂꯥꯛꯏꯅꯤ ꯁꯤꯗ ꯑꯗꯨꯝ꯫ ꯅꯪ ꯃꯌꯥꯝꯅ ꯉꯁꯤ ꯅꯉꯣꯟꯗ ꯄꯤꯔꯤꯕ ꯀꯩꯅꯣꯁꯦ ꯅꯁꯥꯅ ꯌꯥꯅꯤꯡꯕ꯭ꯔꯥ? ꯑꯩ ꯏꯁꯥꯅ ꯑꯦꯛꯁꯦꯞ ꯇꯧꯖꯩ ꯁꯤꯁꯦ꯫ ꯑꯩ ꯃꯔꯝꯗꯤ ꯑꯩꯅ ꯁꯤ ꯂꯥꯜꯂꯨꯔꯕꯅꯤꯅ꯫ ꯃꯇꯨꯡ ꯇꯧꯈꯤꯗ꯭ꯔꯣ? ꯃꯇꯨꯡꯗꯤ ꯑꯃꯨꯛ ꯍꯟꯅ ꯑꯩ ꯁꯨꯝꯕꯒꯤ ꯀ꯭ꯔꯥꯏꯝꯁꯦ ꯊꯣꯛꯍꯜꯂꯔꯣꯏ꯫ ꯃꯇꯨꯡ ꯀꯔꯤꯒꯨꯝꯕ ꯀ꯭ꯔꯥꯏꯝꯁꯦ ꯊꯣꯛꯄꯗ ꯁꯥꯔ ꯈꯣꯏꯅ ꯄꯤꯅꯤꯡꯕ ꯗꯟꯗꯤ ꯄꯤꯕꯗ ꯏꯁꯥꯅ ꯌꯥꯅ ꯂꯧ꯫ ꯌꯥꯔꯦ ꯅꯁꯥꯅꯀꯣ? ꯑꯗꯨ ꯅꯣꯏ ꯃꯩꯇꯩ ꯄꯥꯉꯜꯁꯤꯡꯁꯤꯁꯨ ꯅꯣꯏ ꯈꯔꯅ ꯂꯣꯏ ꯁꯦꯟꯊꯍꯜꯂꯦ꯫ ꯀꯣ? ꯃꯩꯇꯩ ꯄꯥꯉꯜꯁꯤꯡꯁꯨ ꯅꯣꯏ ꯈꯔꯅ ꯂꯣꯏꯅ, ꯑꯐꯕ ꯃꯌꯥꯝ ꯂꯩ ꯃꯩꯇꯩ ꯄꯥꯉꯜꯗꯁꯨ꯫ ꯂꯩ꯫ ꯅꯣꯏ ꯈꯔꯅ ꯂꯣꯏ ꯆꯦꯟꯊꯍꯜꯂꯦ꯫ ꯃꯥꯅꯤ, ꯑꯩ ꯆꯦꯟꯊꯍꯜꯂꯤ꯫ ꯑꯗꯣ ꯃꯩꯇꯩ ꯄꯥꯉꯜ ꯏꯆꯤꯟ ꯏꯅꯥꯎꯁꯤꯡꯗꯁꯨ ꯂꯥꯜꯂꯦ ꯍꯥꯏꯌꯨ, ꯁꯨꯝꯕ ꯑꯩ ꯁꯦꯡꯅ ꯑꯩ ꯃꯩꯇꯩ ꯄꯥꯉꯜ ꯏꯆꯤꯟ ꯏꯅꯥꯎ ꯃꯌꯥꯝ ꯈꯨꯗꯤꯡꯃꯛꯇꯁꯨ ꯑꯩ ꯁꯦꯡꯅ ꯈꯨꯠ ꯂꯣꯟꯅꯔꯒ ꯑꯩ ꯍꯥꯏꯖꯔꯤ, ꯑꯩ ꯂꯥꯟꯖꯔꯦ꯫ ꯃꯇꯨꯡ ꯑꯃꯨꯛ ꯍꯟꯅ ꯁꯨꯝꯕ ꯊꯕꯛꯁꯤ ꯇꯧꯔꯣꯏ꯫ ꯀꯔꯤꯒꯨꯝꯕ ꯇꯧꯔꯛꯄ ꯇꯥꯔꯒꯁꯨ ꯑꯩꯕꯨ ꯑꯗꯨꯝ ꯁꯛ ꯈꯪꯕꯤꯕ ꯃꯤꯅ ꯈꯨꯗꯛꯇ ꯄꯤꯔꯛꯄ ꯆꯩꯔꯥꯛꯇꯣ ꯑꯗꯨꯝ ꯏꯁꯥꯅ ꯌꯥꯅ ꯂꯧꯖꯒꯦ꯫ ꯌꯥꯔꯦ, ꯌꯥꯔꯦ꯫ ꯅꯪꯒꯤ ꯑꯗꯨ ꯍꯥꯏꯔꯣ꯫ ꯑꯩꯒꯤ ꯐꯣꯇꯣꯁꯤ ꯃꯥꯅ, ꯑꯩꯗꯤ ꯀꯔꯤꯝꯇ ꯂꯩꯖꯕ ꯃꯤ ꯅꯠꯇꯦ꯫ ꯑꯗꯣ ꯑꯩꯒꯤ ꯐꯣꯇꯣꯁꯤ ꯃꯥꯅ ꯁꯤꯖꯤꯟꯅꯔꯒ ꯑꯔꯥꯟꯕ ꯂꯝꯕꯤꯗ ꯁꯤꯖꯤꯟꯅꯕꯁꯦ ꯁꯤ ꯈꯛꯀꯤ ꯅꯨꯡꯉꯥꯏꯇꯕꯒꯤ꯫ ꯅꯪ ꯂꯥꯟꯅ ꯎꯍꯟꯕꯗꯣ ꯃꯌꯥꯝꯗ? ꯃꯌꯥꯝꯗ ꯑꯩꯁꯤ ꯂꯥꯟꯅ ꯎꯍꯟꯕꯗꯣ, ꯑꯗꯨꯒꯤ ꯃꯥꯕꯨ ꯁꯤꯟꯗꯣꯛꯍꯟꯅꯤꯡꯕꯒꯤ ꯑꯩꯅ ꯃꯥ ꯐꯥꯔꯒ ꯃꯤꯌꯥꯝꯗ ꯁꯤꯟꯅꯕꯅꯤ꯫ ꯌꯥꯔꯦ, ꯌꯥꯔꯦ꯫ ꯅꯪꯒꯤ ꯃꯤꯡ? ꯑꯩ ꯃꯤꯌꯥꯝꯅ ꯇꯣꯝꯕ ꯍꯥꯏꯔ ꯈꯪꯉꯤ꯫ ꯎꯔꯨꯞ ꯃꯈꯥ ꯂꯩꯀꯥꯏ꯫ ꯃꯩꯇꯩ ꯄꯥꯉꯜ ꯑꯣꯏꯗꯣꯏꯔꯥ? ꯃꯩꯇꯩ ꯄꯥꯉꯜ꯫ ꯍꯣꯏ, ꯍꯣꯏ꯫ ꯌꯥꯔꯦ, ꯌꯥꯔꯦ꯫